ꯇꯅꯧꯕꯤ, ꯀꯔꯤꯅꯣ ꯅꯪꯅ ꯇꯧꯔꯤꯁꯤꯕꯣ? ꯇꯥ ꯌꯥꯏꯐꯕꯒ ꯅꯪꯒꯁꯦ ꯅꯨꯡꯁꯤꯅꯔꯨꯕꯁꯨ ꯅꯠꯇꯦ꯫ ꯌꯥꯝꯅ ꯄꯠ ꯇꯠꯀꯩ ꯅꯨꯡꯁꯤꯅꯔꯒ ꯀꯥꯏꯅꯈꯤꯕꯗꯨ ꯃꯉꯥꯏꯔꯦ꯫ ꯇꯥ ꯌꯥꯏꯐꯕꯁꯦ ꯅꯪ ꯈꯛꯇꯅ ꯅꯨꯡꯁꯤꯖꯕꯅꯤꯀꯣ꯫ ꯌꯥꯝ ꯄꯛꯇꯦꯀꯣ ꯅꯪ ꯇꯧꯔꯤ ꯃꯑꯣꯡꯁꯦ꯫ ꯀꯔꯤꯅꯣꯕ? ꯅꯪ ꯅꯨꯡꯁꯤ ꯅꯨꯡꯉꯣꯜ ꯋꯥꯈꯜꯒꯁꯦ ꯊꯥꯗꯣꯛꯑꯅꯤ ꯍꯥꯏꯗꯥꯏ? ꯇꯥ ꯌꯥꯏꯐꯕꯒꯤ ꯋꯥꯈꯜꯒꯁꯦ ꯊꯃꯣꯏꯗ ꯊꯝꯃꯔꯣꯏ ꯍꯥꯏꯗꯥꯏꯅꯦ? ꯂꯟꯆꯦꯟꯕꯤ, ꯑꯩ ꯉꯁꯤꯗꯤ ꯋꯥꯈꯜ ꯌꯥꯝ ꯅꯨꯡꯉꯥꯏꯇꯦ꯫ ꯀꯔꯤꯒꯤ ꯅꯨꯡꯉꯥꯏꯇ꯭ꯔꯤꯕ ꯅꯪꯗꯤ? ꯍꯥ? ꯀꯩ ꯃꯔꯝꯒꯤ ꯅꯨꯡꯉꯥꯏꯇ꯭ꯔꯤꯕ? ꯑꯩꯁꯨ ꯈꯪꯉꯦ, ꯅꯪꯅ ꯇꯥ ꯌꯥꯏꯐꯕꯕꯨ ꯌꯥꯝ ꯅꯨꯡꯁꯤꯖꯩ ꯍꯥꯏꯕ꯫ ꯇꯥ ꯌꯥꯏꯐꯕꯅ ꯅꯪꯕꯨꯗꯤ ꯀꯩꯁꯨ ꯅꯨꯡꯁꯤꯕꯤꯗꯦ꯫ ꯍꯧꯖꯤꯛꯇꯤ ꯃꯥ ꯅꯨꯄꯤ ꯆꯦꯜꯂꯕꯅꯤ꯫ ꯍꯧꯖꯤꯛꯇꯤ ꯃꯥ ꯅꯨꯄꯤ ꯆꯦꯜꯂꯕꯅꯤ꯫ ꯃꯥ ꯅꯨꯄꯤ ꯆꯦꯜꯂꯕꯅꯤ꯫ ꯃꯥ ꯅꯨꯄꯤ ꯆꯦꯜꯂꯕꯅꯤ꯫ ꯅꯪꯅ ꯃꯥꯒꯤꯗꯃꯛꯇ ꯋꯥꯈꯜ ꯋꯥꯐꯝ ꯊꯣꯛꯇꯦ꯫ ꯂꯟꯆꯦꯟꯕꯤ, ꯇꯥ ꯌꯥꯏꯐꯕꯁꯦ ꯑꯩꯅ ꯃꯥꯕꯨ ꯀꯥꯎꯊꯣꯛꯀꯦ ꯈꯜꯂꯕꯁꯨ ꯑꯩꯒꯤ ꯊꯃꯣꯏꯁꯤꯅ ꯍꯦꯛꯇ ꯉꯝꯗꯦ꯫ ꯉꯁꯤꯗꯤ ꯑꯩ ꯄꯨꯛꯅꯤꯡꯁꯤ ꯌꯥꯝ ꯅꯨꯡꯁꯤ꯫ ꯀꯔꯤꯒꯤꯅꯣ ꯂꯟꯆꯦꯟꯕꯤ, ꯑꯩꯒꯤ ꯊꯃꯣꯏꯁꯤꯅ ꯑꯁꯨꯛ ꯌꯥꯝ ꯋꯥꯔꯤꯁꯦ? ꯃꯃꯤꯠꯇꯒꯤ ꯃꯄꯤꯁꯨ ꯇꯥꯔꯕ? ꯑꯣ! ꯅꯪꯅꯗꯤꯅꯦ, ꯇꯥ ꯌꯥꯏꯐꯕꯁꯦ ꯌꯥꯝꯅ ꯅꯨꯡꯁꯤꯖꯕꯅꯦꯕ꯫ ꯑꯗꯨꯗꯅꯦ, ꯎꯄꯥꯏ ꯂꯩꯇꯕꯒꯤ ꯋꯥꯅꯦꯕ꯫ ꯑꯣ! ꯑꯁ! ꯇꯅꯧꯕꯤ, ꯅꯪꯒꯤ ꯊꯃꯣꯏꯒꯤ ꯑꯋꯥꯕꯗꯨꯗꯤ ꯑꯩ ꯃꯌꯦꯛ ꯁꯦꯡꯅ ꯈꯪꯕꯅꯤꯀꯣ꯫ ꯇꯥ ꯌꯥꯏꯐꯕꯅ ꯃꯀꯣꯛ ꯆꯥꯛꯃꯟꯈꯤꯕꯗꯨꯗ ꯑꯩ ꯅꯪꯒꯤ ꯃꯇꯦꯡ ꯄꯥꯡꯕ ꯉꯝꯈꯤꯗꯕꯅꯤꯀꯣ꯫ ꯑꯣ, ꯑꯣ, ꯅꯪ ꯑꯩꯕꯨ ꯋꯥꯔꯧꯒꯅꯨꯀꯣ꯫ ꯑꯁ꯫ ꯂꯟꯆꯦꯟꯕꯤ, ꯑꯩ ꯇꯥ ꯌꯥꯏꯐꯕꯒꯤ ꯋꯥꯈꯜ ꯊꯥꯗꯣꯛꯑꯒꯦ ꯍꯥꯏꯕꯁꯦ ꯑꯩ ꯀꯥꯎꯊꯣꯛꯄ ꯁꯨꯡꯉꯝ ꯉꯝꯗꯤꯌꯦ꯫ ꯇꯣ! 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 ꯀꯔꯤꯅꯣꯕ ꯇꯧꯗꯣꯏꯁꯦ? ꯇꯅꯧꯕꯤ, ꯅꯪꯒꯤ ꯂꯥꯏꯕꯛꯁꯦ ꯊꯤꯗꯀꯣ꯫ ꯑꯩꯒꯤ ꯊꯃꯣꯏꯁꯦ ꯃꯩꯔꯤ ꯐꯪꯅ ꯆꯥꯛꯑꯦꯀꯣ, ꯇꯅꯧꯕꯤ꯫ ꯇꯣꯛꯑꯣꯃꯤ꯫ ꯇꯣꯛꯑꯣ꯫ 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 ꯅꯪꯒꯤ ꯑꯋꯥꯕ ꯎꯔꯒ ꯑꯩꯒꯤ ꯊꯃꯣꯏꯁꯦ ꯄꯨꯕ ꯉꯝꯗ꯭ꯔꯦ꯫ ꯇꯣꯛꯑꯣ꯫ ꯂꯟꯆꯦꯟꯕꯤꯅ ꯀꯔꯤꯁꯨ ꯃꯇꯦꯡ ꯄꯥꯡꯕ ꯉꯝꯈꯤꯗ꯭ꯔꯦ꯫ ꯅꯪ ꯃꯐꯝꯁꯤꯗ ꯂꯦꯡꯗꯅ ꯂꯩꯔꯝꯃꯨ꯫ ꯃꯥꯅ ꯆꯦꯜꯂꯛꯏꯕ ꯅꯨꯄꯤꯗꯣ ꯃꯁꯛ ꯌꯥꯝ ꯐꯖꯒꯦꯗꯣ ꯑꯩ ꯌꯦꯡꯉꯨꯒꯦ꯫ ꯑꯣ, ꯅꯪꯒꯤ ꯑꯋꯥꯕꯁꯦ ꯎꯔꯒ ꯑꯩꯒꯤ ꯊꯃꯣꯏꯁꯦ ꯄꯨꯕ ꯉꯝꯗ꯭ꯔꯦ꯫ ꯏꯕꯨꯡꯉꯣ, ꯊꯣꯛꯈꯤꯕ ꯊꯧꯗꯣꯛꯁꯤ ꯀꯔꯝꯅ ꯊꯣꯛꯈꯤꯕꯅꯣ ꯍꯥꯏꯕꯗꯨ ꯏꯄꯥꯗ ꯑꯃꯨꯛꯇ ꯃꯌꯦꯛ ꯁꯦꯡꯅ ꯇꯝꯃꯨ ꯍꯥꯏꯕꯅꯤ꯫ ꯄꯥꯕ, ꯑꯁꯤ ꯅꯨꯄꯤꯁꯤ ꯍꯥꯠꯇꯣꯛꯁꯤꯔꯥ, ꯄꯥꯕ? ꯑꯃꯨꯛꯇ ꯇꯞꯊꯧꯈꯣꯅꯦ꯫ ꯀꯔꯤꯅꯣꯅꯦ ꯃꯁꯤꯕꯣ? ꯃꯁꯤ ꯍꯥꯠꯄ ꯇꯨꯞꯄꯒꯤ ꯋꯥ ꯅꯠꯇꯦꯅꯦ꯫ ꯋꯥꯔꯤ ꯋꯥꯈꯣꯡꯗꯣ ꯃꯌꯦꯛ ꯁꯦꯡꯅ ꯑꯃꯨꯛꯇ ꯂꯤꯌꯨ ꯍꯥꯏꯕꯅꯤꯅꯦ꯫ ꯄꯥꯕ, ꯑꯁꯤ ꯅꯨꯄꯤꯁꯤꯒꯤ ꯋꯥꯔꯤꯁꯦ ꯂꯤꯅꯤꯡꯗ꯭ꯔꯦꯗ ꯏꯆꯤꯜꯁꯤꯅ꯫ ꯄꯥꯕꯒꯤ ꯀꯝꯊꯤ ꯑꯊꯧꯕꯗꯨ ꯄꯨꯊꯣꯛꯑꯒ ꯍꯩ, ꯅꯪꯕꯨ ꯇꯞꯊꯧꯅꯦ꯫ ꯃꯉꯛ ꯁꯝꯁꯤꯗ ꯍꯩ, ꯍꯩ, ꯑꯃꯨꯛꯇ ꯂꯦꯜꯂꯁꯤꯔꯥ, ꯉꯥꯏꯈꯣꯅꯦ꯫ ꯄꯥꯕ? ꯃꯤ ꯇꯥꯅꯤꯅꯦ꯫ ꯉꯥꯏꯈꯣ ꯍꯥꯏꯕꯅꯤꯅꯦ, ꯇꯞꯊꯈꯣꯅꯦ꯫ ꯋꯥꯔꯤꯗꯨ ꯑꯩꯁꯨ ꯐꯖꯅ ꯈꯪꯗ꯭ꯔꯤ꯫ ꯀꯔꯝꯅ ꯀꯗꯥꯏꯗꯒꯤ ꯀꯔꯤꯗꯒꯤ ꯑꯣꯏꯔꯛꯏꯕꯅꯣ ꯍꯥꯏꯕꯗꯨ ꯃꯌꯦꯛ ꯁꯦꯡꯅ ꯑꯃꯨꯛꯇ ꯇꯝꯃꯨ ꯍꯥꯏꯕꯅꯤꯅꯦ ꯅꯪꯕꯣ꯫ ꯊꯣꯛꯈꯤꯕ ꯊꯧꯗꯣꯛꯇꯨ ꯏꯄꯥꯁꯨ ꯃꯌꯦꯛ ꯁꯦꯡꯅ ꯈꯪꯗꯕ ꯌꯥꯗꯕꯅꯤꯅꯦ꯫ ꯏꯕꯨꯡꯉꯣ, ꯋꯥꯔꯤ ꯄꯨꯝꯕ ꯏꯄꯥꯗ ꯁꯦꯡꯅ ꯑꯃꯨꯛꯇ ꯇꯝꯃꯨꯁꯦ꯫ ꯄꯥꯕ, ꯉꯔꯥꯡ ꯅꯨꯡꯗꯥꯡꯗꯣ ꯑꯩꯅ ꯊꯕꯛ ꯍꯜꯂꯛꯄꯗ ꯍꯥꯏꯌꯨ, ꯍꯥꯏꯌꯨ꯫ ꯑꯁꯤ ꯅꯨꯄꯤꯁꯦ ꯀꯗꯥꯏꯗꯅꯣꯝꯗꯒꯤ ꯆꯦꯟꯖꯜꯂꯛꯑꯦ ꯏꯅꯥꯛꯇ꯫ ꯑꯗꯨꯗꯒꯤ ꯄꯥꯕ, ꯑꯦ, ꯀꯅꯥꯅꯣꯅꯦ? ꯏꯕꯨꯡ, ꯏꯕꯨꯡ, ꯑꯩꯕꯨ ꯑꯝꯇ ꯀꯟꯕꯤꯌꯣ꯫ ꯑꯩꯕꯨ ꯑꯝꯇ ꯀꯟꯕꯤꯌꯣ꯫ ꯑꯩꯒꯤ ꯄꯨꯟꯁꯤꯁꯦ ꯑꯝꯇ ꯀꯟꯕꯤꯌꯣꯕ꯫ ꯑꯩꯕꯨ ꯑꯝꯇ ꯀꯟꯕꯤꯌꯣ꯫ ꯁꯛꯈꯪꯗꯕꯁꯤꯡꯅ ꯑꯩꯕꯨ ꯍꯥꯠꯇꯧꯒꯤ ꯇꯥꯟꯅꯔꯛꯑꯦ꯫ ꯑꯩꯕꯨ ꯑꯝꯇ ꯀꯟꯕꯤꯌꯣ꯫ ꯏꯕꯨꯡ, ꯑꯩꯕꯨ ꯑꯝꯇ ꯀꯟꯕꯤꯌꯣ꯫ ꯑꯃꯨꯛꯇ ꯇꯞꯊꯧꯁꯦ꯫ ꯐꯔꯦꯁꯦ, ꯍꯧꯖꯤꯛꯇꯤ ꯅꯪ ꯀꯩꯝ ꯈꯜꯂꯨꯔꯅꯨ꯫ ꯅꯕꯨꯡ ꯑꯩꯁꯨ ꯂꯩꯔꯦꯗꯅ꯫ ꯏꯕꯨꯡꯉꯣ, ꯂꯧꯕ ꯌꯥꯗꯦ, ꯂꯧꯕ ꯌꯥꯗꯦ꯫ ꯃꯁꯤ ꯅꯨꯄꯤꯁꯦ ꯂꯧꯕ ꯌꯥꯗꯦꯀꯣ꯫ ꯅꯪ ꯑꯃꯨꯛꯇ ꯁꯤꯗ ꯐꯝꯃꯝꯃꯨꯀꯣ꯫ ꯍꯩ, ꯅꯨꯄꯤꯁꯤꯒꯤ ꯃꯅꯥꯛꯇꯒꯅꯦ ꯆꯪꯉꯝꯒꯅꯨꯀꯣ꯫ ꯑꯩ ꯑꯍꯜ ꯂꯃꯟ ꯈꯔ ꯇꯥꯟꯅꯔꯨꯈꯤꯒꯦ꯫ ꯌꯥꯝꯅ ꯂꯨꯗꯣꯔꯤ ꯊꯧꯗꯣꯛꯁꯦ꯫ ꯅꯪ ꯃꯐꯝꯁꯤꯗ ꯂꯦꯡꯗꯅ ꯂꯩꯔꯝꯃꯨꯀꯣ꯫ ꯅꯪꯒꯤ ꯍꯧꯅꯕꯤ ꯃꯆꯤꯡꯗꯨ ꯇꯧꯔꯝꯒꯅꯨꯀꯣ ꯅꯨꯄꯤꯁꯤꯗ꯫ ꯏꯕꯦꯝꯃ, ꯌꯥꯏꯐꯕꯅ ꯍꯥꯏꯔꯤꯕ ꯋꯥꯐꯝꯁꯦ ꯑꯆꯨꯝꯕ ꯑꯣꯏꯒꯗꯧꯔꯤꯕ꯭ꯔꯥ? ꯅꯕꯥꯅꯤꯒꯤ ꯋꯥꯔꯤꯁꯦ ꯇꯥꯕꯗ ꯑꯩꯈꯣꯏꯗꯤ ꯀꯣꯛꯄꯨ ꯉꯥꯎꯔꯦꯅꯦ꯫ ꯅꯣꯏ ꯑꯅꯤꯒꯤ ꯋꯥꯔꯤꯁꯦ ꯑꯁꯦꯡꯕꯗꯣ ꯑꯩꯈꯣꯏꯗ ꯍꯥꯏꯌꯨꯁꯦ꯫ ꯌꯥꯝꯅ ꯂꯨꯔꯤꯁꯦ, ꯃꯥꯅꯗꯤ ꯅꯪꯕꯨ ꯂꯧꯁꯟꯕ ꯉꯝꯃꯣꯏꯅ ꯍꯥꯏꯔꯤꯅꯦ꯫ ꯁꯦ, ꯃꯌꯥꯝꯗꯅꯦ ꯑꯁꯦꯡꯕꯗꯣ ꯍꯥꯏꯌꯨꯁꯦ꯫ ꯇꯥ ꯌꯥꯏꯐꯕꯅ ꯉꯔꯥꯡ ꯑꯩꯕꯨ ꯅꯝꯗꯅ ꯀꯧꯊꯣꯛꯑꯒ ꯑꯩꯕꯨ ꯆꯦꯟꯕꯤꯕꯅꯦ꯫ ꯏꯕꯦꯝꯃ, ꯃꯥꯅꯗꯤ ꯅꯪꯕꯨ ꯆꯦꯜꯂꯛꯄ ꯅꯠꯇꯦꯅ ꯍꯥꯏꯔꯤꯅꯦ꯫ ꯃꯥꯒꯤ ꯋꯥꯐꯝꯗꯣ ꯄꯨꯝꯅꯃꯛ ꯃꯤꯅꯝꯕꯅꯦ, ꯑꯣꯏꯗꯕꯅꯦ꯫ ꯃꯌꯥꯝ ꯀꯝꯗꯧꯁꯤꯒꯦ? ꯌꯥꯏꯐꯕꯅ ꯍꯥꯏꯗꯣꯛꯄ ꯆꯠꯄ ꯌꯥꯔꯣꯏꯅ ꯃꯄꯥꯕꯨꯡꯗ ꯊꯤꯡꯗꯨꯅ ꯂꯩꯔꯦ꯫ ꯁꯤꯒꯤ ꯋꯥꯐꯝꯁꯦ ꯌꯧꯔꯛꯑꯗꯤ ꯑꯩꯈꯣꯏ ꯈꯪꯗꯦꯗ꯫ ꯌꯨꯝꯒꯤ ꯊꯕꯛꯅ ꯃꯔꯣꯟ ꯑꯃ ꯆꯤꯟꯕꯒ꯫ ꯆꯠꯁꯤ ꯂꯥꯛꯑꯣ, ꯏꯆꯦ ꯁꯦꯟꯕꯤ꯫ ꯀꯣꯛꯀ ꯉꯥꯎꯖꯩ ꯃꯣꯏꯒꯤ ꯋꯥꯔꯤꯁꯤ ꯇꯥꯕꯗ꯫ ꯅꯈꯣꯏꯁꯨ ꯑꯝꯇ ꯉꯥꯏꯈꯣꯗ꯫ ꯊꯣꯛꯏꯕ ꯊꯧꯗꯣꯛꯁꯦ ꯂꯩꯀꯥꯏꯗꯅꯦ꯫ ꯈꯪꯗꯦꯗ, ꯍꯧꯖꯤꯛꯀꯥꯟꯒꯤ ꯃꯧꯁꯤꯡꯁꯦ ꯉꯥꯡꯅ ꯁꯛꯅꯕꯒ ꯑꯃꯠꯇ ꯌꯥꯗꯦ꯫ ꯏꯅꯦ, ꯍꯧꯖꯤꯛ ꯇꯥ ꯌꯥꯏꯐꯕꯅ ꯍꯥꯏꯔꯤꯁꯦ ꯑꯩꯈꯣꯏ ꯌꯨꯝꯗ ꯍꯥꯏꯗꯣꯛꯄ ꯆꯠꯄ ꯌꯥꯔꯣꯏꯅ ꯊꯤꯡꯉꯤ ꯅꯠꯇ꯭ꯔꯣ? ꯑꯣ, ꯑꯗꯨꯗꯤ ꯐꯔꯦ ꯐꯔꯦ, ꯑꯩꯒꯤ ꯃꯒꯨꯟ ꯆꯞ ꯆꯥꯅ ꯈꯪꯍꯟꯕ ꯇꯥꯔꯦꯗꯅ꯫ ꯏꯕꯦꯝꯃ, ꯅꯪꯁꯨ ꯑꯃꯨꯛꯇ ꯇꯞꯊꯈꯣ꯫ ꯑꯩꯈꯣꯏꯁꯨ ꯋꯥꯔꯤꯁꯦ ꯂꯩꯈꯥꯏ ꯇꯥꯅ ꯑꯃꯠꯇ ꯈꯪꯗ꯭ꯔꯤ꯫ ꯀꯔꯤꯅꯣ ꯏꯅꯦ? ꯑꯩꯁꯦ ꯅꯨꯄꯤꯅꯦ, ꯆꯦꯜꯂꯒ ꯍꯥꯏꯗꯣꯛꯄ ꯆꯠꯄ ꯌꯥꯔꯣꯏ ꯍꯥꯏꯔꯒ ꯍꯦꯛꯇ ꯌꯥꯔꯗ꯭ꯔꯣ? ꯃꯥꯅ ꯑꯩꯕꯨ ꯅꯝꯗꯅ ꯆꯦꯜꯂꯒ ꯍꯥꯏꯗꯣꯛꯄ ꯆꯠꯂꯣꯏ ꯍꯥꯏꯁꯤꯕꯨ꯫ ꯑꯁꯤ ꯅꯨꯄꯤꯁꯦ ꯉꯁꯤ ꯑꯩ ꯈꯨꯠꯇ ꯁꯣꯏꯗꯅ ꯁꯤꯅꯤꯀꯣ꯫ ꯏꯆꯦ, ꯍꯧꯖꯤꯛꯄꯨ ꯀꯃꯥꯏꯅ ꯇꯧꯁꯤ ꯍꯥꯏꯅꯣ? ꯏꯅꯦ, ꯇꯥ ꯌꯥꯏꯐꯕꯅ ꯅꯨꯄꯤ ꯆꯦꯜꯂꯦ ꯍꯥꯏꯕꯗꯨꯕꯨ ꯀꯗꯥꯏꯅꯣ? ꯑꯣ, ꯁꯤ ꯁꯣꯏꯗꯅ ꯑꯣꯏꯅꯤ꯫ ꯀꯗꯥꯏꯗꯒꯤ ꯑꯃꯨꯛ ꯐꯥꯎꯖꯤꯜꯂꯛꯏꯅꯣ ꯁꯤ ꯑꯉꯥꯡꯁꯤꯅ ꯑꯃꯨꯛ? ꯇꯥ ꯌꯥꯏꯐꯕꯒ ꯀꯔꯝ ꯀꯥꯟꯗ ꯈꯪꯅꯔꯤꯖꯥꯠꯅꯣꯅꯦ? ꯏꯅꯦ, ꯃꯁꯛꯁꯤꯕꯨ ꯐꯖꯩꯔꯣ? ꯃꯥꯏꯊꯣꯡꯒꯗꯤ ꯀꯔꯤ ꯍꯥꯏꯗꯣꯏꯅꯣꯅꯦ? ꯐꯤꯕꯝꯒꯗꯤ ꯋꯥꯡ ꯆꯥꯎꯕꯒꯗꯤ ꯃꯥꯜꯂꯦ꯫ ꯃꯁꯛꯁꯤꯕꯨ ꯐꯖꯕ ꯆꯤꯡꯗꯣꯏꯔꯣ, ꯊꯤꯕ ꯆꯤꯡꯗꯣꯏꯔꯣ ꯁꯤꯕꯣ? ꯈꯔꯗꯤ ꯑꯗꯨꯝ ꯌꯥꯏꯗ꯫ ꯀꯩꯅꯣ, ꯌꯥꯝ ꯃꯨꯟꯅ ꯌꯦꯡꯁꯤꯜꯂꯛꯏꯁꯤꯅ ꯑꯩꯉꯣꯟꯗ? ꯍꯩꯁ, ꯐꯖꯩꯗ ꯑꯗꯨꯝ꯫ ꯀꯔꯤ ꯃꯤꯠꯌꯦꯡꯅꯣꯕ ꯑꯁꯨꯛ ꯃꯨꯟꯅ ꯑꯩꯉꯣꯟꯗ ꯌꯦꯡꯉꯛꯏꯁꯤꯕꯣ? ꯌꯥꯏ, ꯑꯗꯨꯒꯤ ꯆꯥꯡꯗꯨꯁꯨ ꯑꯗꯨꯝ ꯐꯖꯩꯗ꯫ ꯂꯟꯆꯦꯟꯕꯤ, ꯅꯪ ꯆꯠꯈ꯭ꯔꯣ ꯅꯪ꯫ ꯇꯟꯖꯥꯁꯤꯗ ꯅꯪꯒꯤ ꯇꯔꯥ ꯇꯠꯄꯗꯣ ꯃꯇꯥꯡꯁꯤꯗꯤ ꯌꯥꯔꯣꯏ꯫ ꯏꯅꯦ, ꯅꯨꯄꯤ ꯆꯦꯜꯂꯦꯅ ꯁꯨꯝ ꯌꯦꯡꯕ ꯂꯥꯛꯄꯅꯤ꯫ ꯃꯌꯥꯝ ꯃꯃꯥꯡꯁꯤꯗ ꯑꯁꯨꯛ ꯊꯤꯅ ꯆꯩꯕ꯫ ꯑꯍꯟꯁꯤꯡꯗ ꯑꯩ ꯀꯩꯅꯣꯝꯇ ꯍꯥꯏꯖꯒꯦꯕ꯫ ꯑꯩꯁꯦ ꯌꯨꯝꯗꯗꯤ ꯃꯥꯡꯈ꯭ꯔꯦꯅ ꯀꯣꯏꯊꯤ ꯊꯤꯔꯝꯗꯣꯏꯅꯦ꯫ ꯑꯩꯕꯨ ꯍꯥꯏꯗꯣꯛꯄ ꯑꯃꯨꯛꯇ ꯆꯠꯍꯟꯕꯤꯌꯨꯕ꯫ ꯀꯔꯤꯕ? ꯅꯪ ꯅꯆꯤꯟꯗꯨꯅ ꯍꯧꯖꯤꯛ ꯍꯥꯏꯔꯤꯗꯣ? ꯀꯔꯤ ꯃꯔꯝꯒꯤ ꯍꯥꯏꯗꯣꯛꯄ ꯆꯠꯇꯣꯏꯅꯣ? ꯅꯄꯨꯟꯁꯤꯗꯣ ꯀꯟꯕꯤꯌꯣ ꯍꯥꯏꯕꯗꯒꯤ ꯃꯐꯝꯁꯤꯗ ꯑꯩꯅ ꯄꯨꯕꯤꯔꯛꯈꯤꯕ ꯅꯠꯇ꯭ꯔꯣ? ꯅꯪ ꯑꯣꯏꯅ ꯆꯦꯜꯂꯛꯄ꯭ꯔꯣ? ꯅꯪ ꯑꯣꯏꯅ ꯆꯦꯜꯂꯛꯄ꯭ꯔꯕ? ꯀꯔꯤꯅꯣ ꯇꯥꯏꯐꯕꯅ ꯍꯥꯏꯕꯤꯔꯤꯗꯨꯕꯣ? ꯉꯔꯥꯡꯅ ꯋꯥꯐꯝ ꯑꯃ, ꯉꯁꯤꯅ ꯋꯥꯍꯩ ꯑꯃ꯫ ꯑꯩꯁꯦ ꯅꯨꯄꯤꯅꯦ꯫ ꯌꯥꯏꯐꯕ, ꯑꯝꯇ ꯇꯞꯊꯈꯣ ꯀꯩꯗꯧꯔꯒꯦ? ꯋꯥꯐꯝꯁꯦ ꯏꯪꯅ ꯑꯝꯇ ꯈꯟꯅꯁꯤ ꯀꯩꯗꯧꯔꯒꯦ? ꯏꯇꯩꯃ, ꯁꯤ ꯋꯥꯐꯝꯁꯦ ꯇꯞꯅ ꯈꯟꯅꯕ ꯌꯥꯕ ꯅꯠꯇꯦ꯫ ꯕꯨꯡꯉꯣ, ꯕꯨꯡꯉꯣ, ꯑꯩꯅ ꯍꯥꯏꯗ꯭ꯔꯣ ꯅꯨꯄꯤꯁꯤꯒꯤ ꯃꯅꯥꯛꯇ ꯆꯪꯉꯝꯒꯅꯨ ꯍꯥꯏꯅ? ꯉꯔꯥꯡ ꯅꯨꯡꯗꯥꯡꯗꯒꯤꯅꯤꯅꯦ ꯅꯈꯣꯏꯅ ꯌꯧ ꯌꯧ ꯇꯧꯔꯤꯁꯦ꯫ ꯄꯥꯕ, ꯑꯁꯤꯒꯤ ꯅꯨꯄꯤꯁꯦ ꯑꯩꯅ ꯆꯦꯜꯂꯛꯄ ꯅꯠꯇꯦ ꯋꯥꯅꯤ ꯄꯥꯕ꯫ ꯑꯩꯅ ꯆꯦꯜꯂꯛꯄ ꯅꯠꯇꯦꯕ ꯄꯥꯕ꯫ ꯃꯌꯥꯝꯗꯗꯤ ꯃꯥꯅ ꯑꯩꯁꯦ ꯆꯦꯜꯂꯛꯄꯅꯦ ꯍꯥꯏꯁꯦ꯫ ꯍꯥ? ꯄꯥꯕ ꯇꯥꯕ ꯅꯠꯇ꯭ꯔꯣ? ꯌꯥꯏꯐꯕ, ꯅꯨꯄꯤꯒꯤ ꯃꯄꯣꯛꯁꯦ ꯌꯥꯝꯅ ꯂꯨꯕꯅꯤ꯫ ꯅꯨꯄꯤ ꯃꯆꯥꯁꯤꯁꯨ ꯉꯔꯥꯡ ꯌꯨꯝꯁꯤꯗ ꯄꯨꯁꯜꯂꯛꯑꯦ꯫ ꯅꯈꯣꯏꯁꯦ ꯑꯉꯥꯡ ꯑꯃꯠꯇ ꯅꯠꯇ꯭ꯔꯦ꯫ ꯅꯪꯒꯤ ꯑꯁꯥꯎꯕꯗꯣ, ꯋꯥꯈꯜꯗꯣ ꯑꯃꯨꯛꯇ ꯐꯥꯊꯧ꯫ ꯅꯨꯄꯤ ꯃꯆꯥꯁꯤꯒꯤ ꯁꯛꯁꯤꯗꯤ꯫ ꯅꯨꯄꯤ ꯃꯆꯥꯁꯦ ꯅꯪꯅ ꯂꯧꯕ ꯉꯝꯃꯔꯣꯏ ꯍꯥꯏꯔꯤꯁꯤꯕꯨ, ꯅꯪꯅ ꯍꯥꯏꯔꯤꯕ ꯋꯥꯐꯝꯗꯨꯕꯨ ꯌꯥꯒꯗꯧꯔꯤꯕ꯭ꯔꯥꯅꯦ? ꯏꯕꯦꯝꯃꯈꯣꯏꯅ ꯍꯥꯏꯔꯤꯕ ꯋꯥꯐꯝꯁꯦ ꯑꯆꯨꯝꯕꯃꯛꯇꯅꯤ꯫ ꯑꯩꯁꯨꯅꯦ, ꯂꯩꯀꯥꯏꯒꯤ ꯑꯍꯜ ꯂꯃꯟ ꯈꯔ ꯈꯟꯅꯔꯨꯔꯦ꯫ ꯕꯨꯡꯉꯣ, ꯍꯩ, ꯑꯃꯨꯛꯇ ꯂꯥꯎꯅꯦ, ꯋꯥ ꯈꯔ ꯈꯟꯅꯁꯤꯅꯦ꯫ ꯃꯥꯅ ꯑꯩꯕꯨ ꯂꯧꯕ ꯉꯝꯗ꯭ꯔꯕ, ꯑꯩꯅ ꯃꯥꯕꯨꯗꯤ ꯂꯦꯝꯅꯗꯤ ꯊꯥꯔꯔꯣꯏ꯫ ꯃꯥꯒꯤ ꯃꯄꯨꯟꯁꯤꯁꯦ ꯍꯤꯡꯗꯨꯅ ꯂꯩꯕ ꯉꯝꯕ꯭ꯔꯥ ꯌꯦꯡꯒꯦ꯫ ꯇꯅꯧꯕꯤ! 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 ꯀꯩꯗꯧꯔꯒꯦ, ꯂꯟꯆꯦꯟꯕꯤ? ꯇꯅꯧꯕꯤ! ꯅꯪꯕꯨ ꯀꯩꯗꯧꯔꯒꯦ ꯃꯤ? ꯇꯅꯧꯕꯤ! ꯀꯩꯗꯧꯔꯒꯦ ꯃꯤ, ꯂꯟꯆꯦꯟꯕꯤ? ꯀꯩꯅꯣꯝ ꯍꯥꯏꯕꯤꯒꯦꯕ꯫ ꯇꯥ ꯌꯥꯏꯐꯕꯅ ꯆꯦꯜꯂꯛꯄ ꯅꯨꯄꯤꯗꯣ꯫ ꯅꯨꯄꯤꯗꯣ ꯀꯩꯗꯧꯔꯒꯦꯕ? ꯃꯁꯛꯇꯣ꯫ ꯃꯁꯛꯇꯣ ꯀꯩꯗꯧꯔꯒꯦ ꯃꯤ? ꯅꯨꯄꯤꯗꯨꯒꯤ ꯁꯛꯇꯝꯗꯣ꯫ ꯀꯩꯗꯧꯔꯒꯦ ꯍꯥꯏꯔꯒ? ꯂꯤꯟ ꯀꯥꯔꯦ꯫ ꯑꯁ, ꯂꯟꯆꯦꯟꯕꯤ, ꯀꯩꯅꯣ ꯅꯪ ꯇꯧꯔꯤꯗꯨꯕꯣ? ꯐꯤꯕꯝꯗꯨꯅ꯫ ꯅꯪꯁꯤꯗꯤ ꯄꯨꯔꯥ ꯕꯦꯔꯥꯅꯤꯍꯦ꯫ ꯀꯔꯤꯅꯣꯕ ꯅꯪ ꯅꯑꯣꯡꯗꯨꯕꯣ? ꯁꯤ ꯅꯇꯧ ꯇꯝꯃꯤꯗꯨꯕꯨ? ꯇꯧꯍꯩꯗꯦ ꯃꯤ, ꯃꯤꯉꯣꯟꯗ ꯑꯗꯨꯃꯥꯏꯅ ꯇꯧꯅꯣꯕ꯫ ꯇꯧꯍꯩꯗꯦꯕ꯫ ꯁꯛꯇꯥꯗꯣ ꯅꯨꯡꯁꯤꯔꯛꯇꯕ꯫ ꯃꯐꯝꯗꯨꯗ ꯅꯪ ꯆꯦꯛꯁꯤꯟꯅ ꯂꯩꯌꯨ꯫ ꯁꯛꯍꯦꯟꯕꯤ, ꯏꯃꯨꯡ ꯃꯅꯨꯡꯗꯨꯕꯨ ꯀꯃꯥꯏ ꯇꯧꯒꯦ? ꯅꯨꯡꯉꯥꯏ ꯌꯥꯏꯐꯕ ꯏꯃꯨꯡꯒ ꯃꯥꯟꯕ꯭ꯔꯣ? ꯃꯔꯦꯛ ꯃꯍꯥꯎ ꯊꯣꯛꯀꯗꯕꯒ ꯃꯥꯟꯕ꯭ꯔꯥ ꯍꯥꯏꯕꯅꯦꯃꯤ꯫ ꯇꯥ ꯆꯥꯎꯔꯦꯟ, ꯂꯨꯄꯥ ꯂꯥꯈ 10ꯃꯨꯛꯇꯤ ꯂꯧꯊꯣꯛꯅꯕ ꯇꯧꯁꯦ꯫ ꯑꯗꯨꯗꯤ ꯑꯩꯈꯣꯏꯅ ꯂꯥꯈ 10ꯃꯨꯛ ꯍꯥꯏꯔꯕ? ꯑꯗꯨꯗꯒꯤ ꯈꯔ ꯇꯥꯕꯤꯌꯨ ꯍꯥꯏꯔꯛꯂꯒꯅ ꯈꯔ ꯃꯈꯩꯗꯤ ꯐꯪꯂꯅꯤꯅ꯫ ꯃꯣꯏꯒꯤ ꯍꯤꯡꯒꯣꯜ ꯅꯨꯡꯁꯦ ꯑꯗꯨꯝ ꯆꯥꯎꯋꯦ꯫ ꯈꯔ ꯆꯥꯎꯅ ꯍꯥꯏꯕꯗ ꯈꯔꯗꯤ ꯐꯪꯒꯅꯤꯍꯦ꯫ ꯑꯗꯨꯕꯨ ꯇꯥ ꯆꯥꯎꯔꯦꯟ, ꯑꯩꯁꯦ ꯃꯐꯝꯁꯤꯗ ꯁꯨꯝ ꯂꯩꯕꯗꯤ ꯌꯥꯔꯣꯏꯗꯕꯅꯤꯅ꯫ ꯃꯣꯏꯅ ꯅꯪꯕꯨ ꯊꯤꯜꯂꯛꯄ ꯉꯝꯃꯣꯏ ꯍꯥꯏꯔꯤꯁꯦ ꯑꯩꯈꯣꯏꯒꯤꯗꯤ ꯁꯛꯁꯦꯁ ꯑꯣꯏꯔꯤꯕꯅꯤꯅꯦ꯫ ꯑꯍꯜ ꯂꯃꯟ ꯈꯔ ꯋꯥꯏꯔꯨꯕꯗꯨꯁꯨ ꯊꯤꯟꯗꯣꯛꯈ꯭ꯔꯒꯦ꯫ ꯅꯪ ꯑꯩꯈꯣꯏꯅ ꯂꯧꯕ ꯂꯥꯛꯑꯒꯦ꯫ ꯑꯣ, ꯇꯥ ꯆꯥꯎꯔꯦꯟ ꯈꯣꯏꯅ ꯂꯧꯕ ꯂꯥꯛꯑꯒꯦꯕ? ꯍꯣꯏ, ꯑꯩꯈꯣꯏ ꯂꯥꯛꯑꯒꯦ꯫ ꯐꯔꯦ, ꯐꯔꯦ, ꯑꯗꯨꯗꯤ ꯇꯥ ꯆꯥꯎꯔꯦꯟ꯫ ꯅꯪ ꯍꯧꯖꯤꯛꯇꯤ ꯃꯊꯪ ꯃꯊꯪ ꯁꯦꯜ ꯃꯌꯥꯝ ꯑꯃ ꯄꯥꯏꯍꯜꯂꯗꯕꯅꯤꯅꯦ꯫ ꯑꯗꯣ ꯇꯥ ꯆꯥꯎꯔꯦꯟ꯫ ꯍꯥꯏꯌꯨꯅꯦ, ꯅꯪꯅ ꯀꯔꯤ ꯍꯥꯏꯅꯤꯡꯉꯤꯅꯣ? ꯍꯥꯏꯌꯨꯅꯦ꯫ ꯑꯩꯒꯤꯗꯤ ꯄꯥꯔꯁꯦꯟꯇꯦꯖ ꯀꯌꯥ ꯈꯥꯏꯗꯣꯔꯤꯕ? ꯁꯦꯜꯒꯤ ꯋꯥꯐꯝꯗꯨꯃꯗꯤ ꯅꯪꯒ ꯑꯩꯈꯣꯏꯒ 50-50 ꯇꯥꯔꯦꯗꯅ꯫ ꯅꯪ ꯆꯦꯛꯁꯤꯟꯅ ꯂꯩꯌꯨ ꯃꯐꯝꯗꯨꯗ, ꯑꯩꯈꯣꯏ ꯂꯧꯕ ꯂꯥꯛꯑꯗꯕꯅꯤ꯫ ꯇꯥ ꯆꯥꯎꯔꯦꯟꯅ ꯐꯅꯕ ꯑꯗꯨꯝ ꯁꯤꯟꯕꯤꯔꯣ꯫ ꯑꯗꯨꯗꯤ ꯊꯝꯃꯒꯦꯀꯣ꯫ ꯕꯣꯁ, ꯀꯣꯀꯥꯏꯅ ꯌꯥꯝ ꯂꯨꯕ ꯄꯥꯎ ꯑꯃ ꯍꯥꯏꯔꯛꯏꯅꯦ꯫ ꯑꯩꯈꯣꯏꯁꯦ ꯆꯦꯛꯁꯤꯟꯗꯕ ꯌꯥꯗ꯭ꯔꯦ꯫ ꯑꯩꯈꯣꯏꯕꯨ ꯐꯥꯅꯕꯒꯤꯗꯃꯛꯇ ꯊꯤꯒꯠꯄ ꯏꯆꯤꯟ ꯏꯅꯥꯎ ꯈꯔ ꯂꯩꯔꯦ꯫ ꯑꯩ ꯄꯨꯝꯅꯃꯛ ꯄꯥꯎ ꯐꯪꯂꯦ꯫ ꯑꯩꯈꯣꯏꯅ ꯇꯧꯔꯤꯕ ꯊꯕꯛꯁꯦ ꯑꯐꯕ ꯊꯕꯛ ꯅꯠꯇꯕꯅꯤꯅ, ꯂꯝꯗꯝꯁꯤꯒꯤ ꯑꯆꯨꯝꯕ ꯆꯠꯄ ꯑꯊꯧꯕꯁꯤꯡꯅꯅꯦ꯫ ꯑꯩ ꯈꯪꯉꯤ꯫ ꯇꯥꯗ, ꯀꯗꯣꯝꯗ ꯆꯠꯄꯤꯔꯨꯕꯅꯣ? ꯑꯁꯪꯕꯤ꯫ ꯌꯥꯏꯐꯕꯒꯤꯗꯨꯕꯨ ꯀꯔꯤ ꯍꯥꯏꯅ ꯍꯥꯏꯅꯈ꯭ꯔꯒꯦ? ꯕꯦꯝꯃ, ꯇꯧꯔꯤꯁꯤ ꯈꯪꯗ꯭ꯔꯦ꯫ ꯋꯥꯈꯜꯒꯁꯦ ꯏꯊꯣꯛ ꯊꯣꯛꯇ꯭ꯔꯦ꯫ ꯅꯍꯥꯟ ꯅꯨꯡꯗꯥꯡꯗꯣ ꯑꯉꯥꯡ ꯅꯨꯄꯥ ꯃꯆꯥ ꯈꯔꯅ ꯂꯥꯛꯑꯝꯃꯤ꯫ ꯃꯣꯏꯅ ꯍꯥꯏꯕꯗꯨꯕꯨ ꯂꯥꯈ 10 ꯄꯤꯗꯕ ꯌꯥꯔꯣꯏꯅ ꯍꯥꯏꯔꯤꯅꯦ꯫ ꯅꯠꯇ꯭ꯔꯗꯤ ꯍꯥꯠꯀꯅꯤ, ꯇꯨꯞꯀꯅꯤ ꯍꯦꯛꯇ ꯍꯥꯏꯔꯝꯃꯤ꯫ ꯀꯔꯤꯅꯣ ꯇꯧꯗꯣꯏꯁꯦ? ꯋꯥꯈꯜ ꯊꯣꯛꯇ꯭ꯔꯦ꯫ ꯇꯥꯗ, ꯁꯦꯟꯐꯝꯗꯨꯕꯨ ꯑꯗꯨꯝ ꯄꯤꯔꯗ꯭ꯔꯣ? ꯑꯗꯨꯕꯨꯗꯤ ꯀꯟꯅ ꯉꯥꯡꯅꯕꯗꯒꯤ ꯂꯥꯈ 6ꯇꯗꯤ ꯌꯥꯅꯈ꯭ꯔꯦ꯫ ꯑꯁ, ꯃꯗꯨꯁꯨ ꯌꯥꯝꯂꯤꯕ ꯁꯦꯟꯐꯝꯅꯤꯗꯣ꯫ ꯂꯥꯈ 6ꯇ? ꯂꯥꯈ 6 ꯍꯥꯏꯕ? ꯅꯨꯄꯤ ꯃꯆꯥꯗꯣ ꯍꯥꯟꯅꯁꯨ ꯁꯤꯒꯨꯝꯕ ꯊꯧꯗꯣꯛꯁꯦ ꯀꯌꯥꯔꯛ ꯍꯟꯅ ꯊꯣꯛꯈꯤꯕꯒꯤ ꯄꯥꯎꯁꯨ ꯇꯥꯏꯅꯦ꯫ ꯇꯥꯗ, ꯅꯨꯄꯥ ꯃꯆꯥꯗ ꯈꯛ ꯇꯥꯏꯅꯕꯁꯨ ꯌꯥꯗꯦ꯫ ꯍꯧꯖꯤꯛ ꯃꯇꯝꯗ ꯅꯨꯄꯤ ꯃꯆꯥꯁꯤꯡꯁꯤꯁꯨ ꯂꯝ ꯍꯦꯟꯕ ꯌꯥꯝꯅ ꯂꯩꯈꯠꯂꯛꯏ꯫ ꯆꯨꯝꯃꯤꯅꯦ ꯏꯕꯦꯝꯃ꯫ ꯆꯦꯄꯥꯎꯁꯤꯡꯗꯁꯨ ꯁꯦꯡꯗꯣꯛꯀ ꯁꯦꯡꯖꯤꯟꯒ ꯍꯥꯞꯄꯛꯏꯕ ꯄꯥꯎ ꯉꯥꯛꯇꯅꯤꯅꯦ꯫ ꯆꯨꯝꯃꯤ ꯇꯥꯗ꯫ ꯇꯥꯗ, ꯑꯗꯨꯕꯨ ꯁꯦꯟꯐꯝꯗꯨꯕꯨ? ꯕꯦꯝꯃ, ꯍꯥꯟꯅ ꯄ꯭ꯔꯙꯥꯟ ꯀꯥꯔꯝꯕ ꯁꯨꯕꯣꯟꯗꯁꯨ ꯂꯩꯕ ꯂꯩꯇꯕ ꯂꯥꯈ 2ꯗꯗꯤ ꯄꯤꯕꯤꯌꯨ ꯍꯥꯏꯗꯅ ꯍꯥꯏꯔꯨꯕꯅꯤ꯫ ꯃꯥꯅꯕꯨꯗꯤ ꯌꯦꯡꯁꯤ ꯍꯥꯏꯗꯅ ꯍꯥꯏꯔꯛꯏ꯫ ꯑꯩꯈꯣꯏꯅꯁꯨ ꯇꯥꯗꯗ ꯃꯇꯦꯡ ꯄꯥꯡꯕ ꯉꯝꯒꯗꯕꯁꯨ ꯂꯩꯇꯦ꯫ ꯌꯥꯏꯐꯕꯒꯤ ꯃꯇꯧꯁꯨ ꯎꯕꯗꯁꯨ ꯌꯥꯝꯅ ꯅꯨꯡꯉꯥꯏꯇꯦ꯫ ꯏꯕꯦꯝꯃ, ꯇꯟꯖꯥꯅꯅꯤꯗ꯫ ꯑꯩꯁꯦ ꯈꯣꯝꯕ ꯍꯣꯏꯗ ꯑꯃꯨꯛꯇ ꯆꯠꯂꯨꯈꯤꯒꯦ꯫ ꯑꯩꯒꯤ ꯂꯧ ꯁꯪꯒꯝ ꯑꯃꯈꯛ ꯂꯩꯕꯗꯣ ꯕꯟꯙꯥꯟ ꯊꯝꯗꯕ ꯌꯥꯔꯣꯏꯗꯧꯔꯦ꯫ ꯕꯦꯝꯃ, ꯑꯩ ꯈꯣꯝꯕ ꯈꯣꯏꯗ ꯑꯃꯨꯛꯇ ꯆꯠꯂꯨꯈꯤꯒꯦꯀꯣ꯫ ꯑꯧ, ꯇꯥꯗ꯫ ꯇꯅꯧꯕꯤ, ꯑꯩꯗꯤ ꯇꯥ ꯌꯥꯏꯐꯕꯒꯤ ꯃꯇꯧꯗꯣ ꯎꯕꯗ ꯌꯥꯝ ꯅꯨꯡꯉꯥꯏꯇꯦ꯫ ꯅꯨꯄꯤꯗꯨꯅ ꯇꯥꯜꯂꯛꯏꯕ ꯁꯦꯟꯐꯝꯗꯣ ꯄꯤꯗ꯭ꯔꯕꯗꯤ ꯍꯥꯏꯔꯛꯂꯤꯕ ꯃꯤꯑꯣꯏ ꯀꯥꯡꯂꯨꯞꯇꯨꯅ ꯇꯥ ꯌꯥꯏꯐꯕꯁꯦ ꯍꯥꯠꯀꯅꯤꯁꯨ ꯍꯥꯏꯔꯛꯄ ꯃꯥꯜꯂꯦ꯫ ꯑꯁꯦꯡꯕꯒꯤꯔꯣ? ꯇꯥ ꯌꯥꯏꯐꯕꯕꯨ ꯍꯥꯠꯀꯅꯤ ꯍꯥꯏꯕ? ꯅꯪꯗꯤ ꯃꯇꯧ ꯀꯔꯝꯅ ꯈꯪꯉꯤꯕ? ꯇꯅꯧꯕꯤ, ꯁꯨꯝꯗꯧꯕꯅꯤ꯫ ꯉꯔꯥꯡꯗꯣ ꯇꯥ ꯌꯥꯏꯐꯕꯒ ꯃꯥꯝꯕꯒꯗꯣ ꯑꯩꯈꯣꯏ ꯄꯥꯕ ꯎꯅꯕ ꯂꯥꯛꯑꯝꯃꯦ꯫ ꯋꯥꯔꯤ ꯄꯨꯝꯕꯁꯨ ꯁꯥꯔꯝꯃꯦ꯫ ꯇꯥ ꯌꯥꯏꯐꯕꯒ ꯃꯥꯝꯕꯒꯤ ꯃꯇꯧ ꯎꯕꯗ ꯌꯥꯝ ꯅꯨꯡꯉꯥꯏꯇꯦ꯫ ꯅꯨꯄꯤꯗꯨꯅ ꯏꯖꯠ ꯗꯥꯕꯤ ꯑꯣꯏꯅ ꯇꯥꯜꯂꯛꯏꯕ ꯁꯦꯟꯐꯝꯁꯦ ꯂꯥꯈ 10 ꯑꯣꯏꯔ ꯃꯥꯜꯂꯦ꯫ ꯂꯥꯈ 10? ꯍꯣꯏꯃꯤ꯫ ꯑꯗꯨꯒ ꯌꯥꯅꯕꯅ ꯂꯥꯈ 6ꯇ ꯌꯥꯅꯔꯦ ꯍꯥꯏꯌꯦ꯫ ꯂꯥꯈ 6ꯇ? ꯃꯥꯃꯒ ꯇꯥꯌꯥꯏꯐꯕꯒꯅ ꯑꯩꯈꯣꯏꯗ ꯂꯥꯛꯑꯝꯃꯤꯗꯣ, ꯂꯧ ꯁꯪꯒꯝ ꯑꯃ ꯑꯩꯈꯣꯏꯗ ꯕꯟꯗꯥꯟ ꯊꯝꯒꯦꯅ ꯂꯥꯛꯑꯝꯃꯤꯅꯦ꯫ ꯂꯧ ꯕꯟꯗꯥꯟ ꯊꯝꯒꯅꯤꯕ? ꯂꯟꯆꯦꯟꯕꯤ, ꯑꯩꯁꯨ ꯇꯥꯌꯥꯏꯐꯕꯗ ꯑꯩꯒꯤ ꯑꯉꯝꯕ ꯈꯔꯗꯤ ꯃꯇꯦꯡ ꯄꯥꯡꯅꯤꯡꯉꯤ꯫ ꯑꯩꯅ ꯃꯇꯦꯡꯁꯦ ꯄꯥꯡꯂꯨꯔꯒ ꯇꯥꯌꯥꯏꯐꯕꯅ ꯑꯩꯉꯣꯟꯗ ꯂꯥꯟꯅ ꯎꯈꯤꯗ꯭ꯔꯥ? ꯀꯩꯗꯧꯕꯒꯤ ꯂꯥꯟꯅ ꯎꯗꯣꯏꯅꯣ? ꯄꯥꯡꯕꯤꯕ ꯀꯩꯁꯨ ꯀꯥꯏꯗꯦꯅ꯫ ꯑꯗꯨꯕꯨ ꯏꯃꯥꯒꯗꯤ ꯑꯃꯨꯛꯇꯪ ꯇꯥꯟꯅꯈꯤꯕꯅ ꯐꯅꯤ꯫ ꯇꯅꯧꯕꯤ, ꯍꯧꯖꯤꯛꯀꯥꯟꯒꯤ ꯅꯨꯄꯤꯁꯤꯡꯁꯦ ꯑꯀꯣꯠ ꯑꯔꯥꯡ ꯈꯔ ꯂꯤꯠꯂꯒ, ꯃꯇꯠ ꯃꯔꯥꯡ ꯈꯔ ꯁꯦꯠꯂꯒ, ꯅꯨꯄꯥꯁꯤꯡꯗ ꯏꯔꯥꯡ ꯈꯔ ꯍꯧꯔꯒ ꯁꯦꯜ ꯇꯥꯅꯤꯅ ꯊꯣꯛꯂꯛꯏꯕꯁꯤꯡꯁꯦ, ꯃꯈꯣꯏꯁꯦ ꯏꯖꯠ ꯀꯝꯇ ꯈꯟꯗ꯭ꯔꯕ ꯖꯥꯠꯂꯕ? ꯑꯗꯨꯕꯨ ꯂꯟꯆꯦꯟꯕꯤ, ꯅꯨꯄꯤ ꯄꯨꯝꯅꯃꯛꯄꯨ ꯂꯣꯏꯅ ꯂꯥꯟꯅ ꯎꯕꯁꯨ ꯆꯨꯝꯗꯦ꯫ ꯃꯈꯣꯏ ꯈꯔ ꯑꯁꯤꯅ ꯑꯩꯈꯣꯏ ꯅꯨꯄꯤ ꯄꯨꯝꯅꯃꯛꯄꯨ ꯂꯣꯏꯅ ꯂꯥꯟꯅ ꯎꯍꯜꯂꯤꯕꯅꯤ꯫ ꯆꯨꯝꯃꯤ, ꯅꯪꯅ ꯍꯥꯏꯔꯤꯗꯣ꯫ ꯇꯥꯌꯥꯏꯐꯕ, ꯑꯣ, ꯅꯪꯁꯨ ꯑꯣꯟꯊꯣꯛꯅꯁꯨ ꯂꯥꯏꯕꯛ ꯊꯤꯈ꯭ꯔꯦꯗꯀꯣ꯫ ꯀꯔꯝꯕ ꯃꯥꯏꯀꯩꯗꯒꯤ ꯍꯤꯡꯆꯥꯕꯤꯗꯨꯒ ꯊꯦꯡꯅꯔꯨꯏꯅꯣꯕ? ꯅꯨꯄꯥꯅꯦꯅ ꯍꯦꯛꯇ ꯍꯥꯏꯕ ꯌꯥꯔꯅꯤꯅ ꯏꯆꯝ ꯆꯝꯅ ꯑꯩꯁꯤꯕꯨ ꯑꯔꯥꯟꯕ ꯇꯥꯍꯜꯂꯕ? ꯉꯁꯤ ꯑꯩꯅ ꯑꯋꯥꯕ ꯇꯥꯔꯤꯕ ꯑꯁꯤꯒꯨꯝꯅꯁꯨ ꯃꯤꯑꯣꯏ ꯀꯌꯥ ꯑꯃꯁꯨ ꯊꯦꯡꯅꯔꯝꯒꯅꯤꯀꯣ꯫ ꯃꯈꯣꯏꯁꯤꯅ ꯑꯃꯣꯠꯄ ꯂꯝꯕꯤ ꯀꯌꯥ ꯆꯠꯂꯕꯁꯨ ꯅꯨꯄꯤ ꯑꯣꯏꯅ ꯄꯣꯛꯂꯕꯅꯤꯅ ꯃꯤꯌꯥꯝꯒꯤ ꯃꯤꯠꯃꯥꯡꯗꯗꯤ ꯑꯆꯨꯝꯕ ꯑꯣꯏꯅ ꯎꯔꯤꯕ꯫ ꯃꯁꯤꯁꯨ ꯑꯩꯒꯤ ꯄꯨꯟꯁꯤꯗꯗꯤ ꯇꯥꯡꯀꯛ ꯑꯃꯅꯤ꯫ ꯑꯩꯕꯨ ꯏꯆꯨꯝ ꯆꯨꯝꯅ ꯑꯔꯥꯟꯕ ꯇꯥꯔꯗ꯭ꯔꯥ? ꯏꯕꯦꯝꯃ, ꯅꯪꯅ ꯌꯥꯏꯐꯕꯗ ꯁꯦꯟꯒꯤ ꯃꯇꯦꯡ ꯄꯥꯡꯅꯤꯡꯂꯛꯏꯁꯤꯅ ꯀꯔꯤ ꯋꯥꯈꯜꯗꯒꯤ? ꯏꯅꯦ, ꯄꯥꯡꯕꯤꯕ ꯀꯩꯁꯨ ꯀꯥꯏꯗꯦ ꯀꯩꯅꯣ꯫ ꯏꯅꯦꯁꯨ ꯋꯥꯔꯤ ꯄꯨꯝꯕ ꯈꯪꯉꯤꯕ ꯅꯠꯇ꯭ꯔꯣ? ꯇꯥꯌꯥꯏꯐꯕꯗꯣ ꯍꯟꯗꯛ ꯃꯥꯅ ꯆꯦꯜꯂꯛꯏꯕ ꯅꯨꯄꯤꯗꯨꯅ ꯂꯥꯈ 10ꯅꯤ ꯗꯤꯃꯥꯟ ꯇꯧꯔꯛꯏꯗꯣ꯫ ꯇꯅꯧꯕꯤꯁꯨ ꯋꯥꯔꯤ ꯄꯨꯝꯕ ꯇꯥꯔꯕꯅꯤ ꯏꯅꯦ꯫ ꯇꯥꯌꯥꯏꯐꯕꯗꯣ ꯍꯧꯖꯤꯛꯇꯤ ꯑꯋꯥꯕꯁꯨ ꯇꯥꯔꯕꯅꯤꯅ ꯇꯅꯧꯕꯤꯅ ꯇꯥꯌꯥꯏꯐꯕꯗ ꯃꯇꯦꯡ ꯄꯥꯡꯕꯤꯕ ꯀꯩꯁꯨ ꯀꯥꯏꯗꯦꯗ꯫ ꯅꯪꯅ ꯍꯩꯄꯥ ꯁꯥꯕꯤꯔꯤꯕ? ꯅꯪꯅ ꯀꯔꯤ ꯈꯪꯗꯅ? ꯏꯅꯦ, ꯌꯥꯝ ꯈꯪꯉꯨꯕꯩ ꯋꯥꯐꯝ ꯅꯠꯇꯦꯗ꯫ ꯃꯆꯤꯟꯁꯦ ꯑꯗꯨꯝ ꯈꯨꯝꯅꯦꯕ꯫ ꯃꯥꯝ ꯖꯥꯗꯨꯃꯅꯤꯅ ꯑꯩꯈꯣꯏ ꯄꯥꯕꯗꯩ ꯄꯨꯔꯤꯕ ꯁꯦꯟꯐꯝꯁꯦ ꯂꯨꯄꯥ ꯂꯥꯈ 3ꯅꯦ꯫ ꯇꯥꯌꯥꯏꯐꯕ ꯏꯃꯨꯡꯁꯦ ꯀꯌꯥꯝ ꯋꯥꯔꯝꯅꯤ? ꯅꯪ ꯃꯉꯥꯏꯔꯦ ꯄꯨꯝꯅꯃꯛ ꯈꯪꯉꯤꯁꯦ, ꯅꯪ ꯃꯉꯥꯏꯔꯦ꯫ ꯍꯩꯄꯥꯗꯤ ꯏꯕꯦꯝꯃ ꯅꯪ꯫ ꯏꯅꯦ, ꯍꯩꯄꯥ ꯁꯥꯕꯩ ꯋꯥꯐꯝ ꯅꯠꯇꯦꯃꯤ꯫ ꯃꯁꯤ ꯑꯉꯥꯡꯁꯦ ꯑꯗꯨꯝ ꯈꯨꯝꯃꯦꯃꯤ꯫ ꯇꯥꯏꯐꯕꯁꯦ ꯇꯅꯨꯕꯤꯅ ꯅꯨꯡꯁꯤꯖꯩ ꯈꯪꯉꯤ ꯅꯠꯇ꯭ꯔꯣ? ꯇꯅꯨꯕꯤꯁꯨ ꯅꯨꯡꯉꯥꯏꯇꯗꯅ ꯆꯨꯝꯅ ꯁꯨꯝ ꯃꯇꯦꯡ ꯄꯥꯡꯖꯒꯦ ꯍꯥꯏꯕꯅꯤꯗ꯫ ꯂꯟꯆꯦꯟꯕꯤ, ꯌꯥꯔꯦ ꯇꯣꯛꯑꯣ꯫ ꯅꯪꯒꯤꯗꯣ ꯋꯥꯀꯥ ꯌꯥꯎꯔꯛꯑꯦ꯫ ꯅꯣꯏꯒꯤ ꯋꯥꯔꯤ ꯁꯥꯟꯅꯕꯁꯤꯗꯤꯅꯦ, ꯀꯣꯛꯀꯁꯦ ꯏꯆꯥꯏ ꯆꯥꯏꯒꯦ ꯇꯧꯏ꯫ ꯏꯕꯦꯝꯃ, ꯅꯪ ꯇꯔꯥ ꯏꯇꯠ ꯇꯠꯂꯗꯅꯅꯦ꯫ ꯏꯅꯦ, ꯑꯩꯅ ꯁꯥꯎꯅꯤꯡꯕ ꯋꯥꯍꯩꯗꯣ ꯍꯥꯏꯔꯛꯀꯅꯣꯃꯦ꯫ ꯅꯣꯃꯥꯏꯒꯤ ꯑꯁꯤꯒꯤ ꯋꯥꯍꯩꯁꯤꯅꯤ ꯑꯩꯅ ꯊꯃꯣꯏꯁꯦ ꯄ꯭ꯔꯣꯛ ꯄ꯭ꯔꯣꯛ ꯆꯥꯛꯏꯁꯦ꯫ ꯌꯥꯔꯦ ꯅꯪꯁꯨ, ꯑꯍꯜ ꯂꯃꯟ ꯃꯃꯥꯡꯗ ꯋꯥꯀꯥꯏ ꯍꯦꯛꯇ ꯌꯥꯎꯔꯛꯑꯦ ꯅꯪꯁꯨ꯫ ꯀꯔꯤꯅꯣ ꯈꯪꯗꯦꯕ꯫ ꯀꯩꯒꯤꯅꯣꯕ ꯅꯪꯅ ꯋꯥꯀꯥꯏ ꯌꯥꯎꯔꯛꯏꯗꯣ? ꯑꯗꯣ, ꯐꯔꯦꯁꯦ, ꯁꯦꯟꯐꯝ ꯀꯌꯥꯅꯣꯕ ꯅꯪꯅ ꯄꯥꯡꯒꯦ ꯍꯥꯏꯗꯣ? ꯑꯩꯅ ꯀꯌꯥꯃꯨꯛ ꯃꯇꯦꯡ ꯄꯥꯡ ꯉꯝꯃꯨꯗꯣꯏꯅꯣꯗ? ꯇꯥꯌꯥꯏꯐꯕꯒꯤ ꯃꯇꯧ ꯎꯔꯨꯔꯒ ꯑꯩꯁꯨ ꯌꯥꯝ ꯅꯨꯡꯉꯥꯏꯇꯦ꯫ ꯑꯗꯨ ꯀꯌꯥꯅꯣꯕ ꯄꯥꯡꯕꯤꯒꯦ ꯍꯥꯏꯁꯦ? ꯑꯩꯅ ꯍꯟꯗꯛ ꯌꯦꯟ ꯌꯣꯟꯈꯤꯕꯗꯨꯗꯒꯤ ꯂꯨꯄꯥ 40,000ꯃꯨꯛꯇꯤ ꯂꯦꯝꯍꯧꯋꯦ꯫ 40,000? ꯑꯩ ꯇꯥꯌꯥꯏꯐꯕꯗ ꯃꯇꯦꯡ ꯄꯥꯡꯕꯤꯈ꯭ꯔꯁꯤꯔꯥꯅ ꯈꯜꯂꯦ꯫ ꯅꯪꯕꯨ ꯇꯥ ꯌꯨꯍꯦꯟꯕ ꯑꯣꯐꯤꯁꯇꯒꯤ ꯂꯥꯈ 1.5ꯗꯤ ꯐꯪꯅꯤ ꯍꯥꯏꯗꯥꯏ? ꯑꯗꯨꯗꯤ ꯐꯪꯒꯗꯕ ꯋꯥꯠꯂꯤꯗ꯫ ꯆꯦ ꯆꯥꯡꯗꯣ ꯄꯤꯁꯟꯈꯤꯕꯗ ꯉꯥꯏꯔꯤꯌꯦ꯫ ꯑꯣ, 40,000꯫ ꯌꯥꯔꯦꯗ꯫ ꯑꯩꯅ ꯃꯔꯝ ꯑꯣꯏꯔꯒ ꯑꯩꯒꯤ ꯏꯄꯥꯁꯨ ꯃꯌꯥꯝ ꯃꯥꯡꯗ ꯂꯩꯈꯥ ꯇꯥꯔꯗꯕ, ꯁꯦꯜ ꯈꯔꯒꯤꯗꯃꯛꯇ ꯃꯁꯥꯒꯤ ꯏꯖꯠ ꯐꯥꯎ ꯀꯔꯤꯃꯠꯇ ꯈꯟꯗ꯭ꯔꯕ, ꯀꯩꯁꯨ ꯂꯩꯇꯕ ꯅꯪꯅ ꯃꯔꯝ ꯑꯣꯏꯔꯒ ꯑꯩꯕꯨ ꯃꯤꯌꯥꯝ ꯃꯥꯡꯗ ꯌꯣꯜꯂꯕ, ꯅꯈꯣꯏꯒꯤ ꯁꯔꯧ ꯂꯥꯡꯗ ꯑꯩꯁꯦ ꯊꯨꯔꯕ꯫ ꯍꯧꯖꯤꯛꯇꯤ ꯅꯣꯏꯒꯤ ꯃꯔꯤ ꯃꯈꯣꯡ ꯑꯩꯅ ꯄꯨꯝꯅꯃꯛ ꯈꯪꯉꯕꯅꯤꯅ ꯑꯩꯅ ꯅꯈꯣꯏꯕꯨ ꯂꯦꯝꯅꯗꯤ ꯇꯣꯛꯑꯣꯏ꯫ ꯑꯩꯁꯨ ꯊꯦꯡꯅꯕ ꯇꯥꯏ꯫ ꯇꯅꯨꯕꯤ, ꯃꯥꯃꯗ ꯑꯗꯨꯝ ꯄꯤꯔꯝꯃꯁꯤꯀꯣ꯫ ꯇꯥꯌꯥꯏꯐꯕꯒ ꯀꯧꯔꯒꯨꯝꯁꯤꯀꯣ꯫ ꯍꯣꯏ, ꯃꯥꯃꯗ ꯑꯗꯨꯝ ꯄꯤꯔꯝꯃꯁꯦ꯫ ꯃꯥꯃ! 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 ꯇꯥꯗꯖꯥꯠꯂꯣ? ꯑꯗꯨꯗꯤ ꯇꯥꯌꯥꯏꯐꯕꯗꯣ ꯀꯧꯋꯣ꯫ ꯇꯥꯌꯥꯏꯐꯕꯕꯨ ꯑꯩꯉꯣꯟꯗ ꯀꯧꯋꯣꯕ? ꯐꯔꯛ ꯇꯥꯗ꯭ꯔꯣ? ꯏꯆꯝ ꯆꯝꯅ ꯍꯤꯡꯖꯕ ꯄꯨꯟꯁꯤꯁꯦ ꯅꯈꯣꯏꯅ ꯑꯩꯕꯨ ꯃꯩꯔꯤ ꯐꯪꯅ ꯆꯥꯍꯜꯂꯕꯅꯤꯅ ꯑꯩꯁꯨ ꯃꯤ ꯍꯥꯠꯂꯛꯄ ꯇꯥꯏ꯫ ꯃꯥꯃ! ꯃꯥꯃ! ꯀꯔꯤꯅꯣ ꯀꯧꯕꯒ ꯑꯝꯇ ꯇꯥꯗ꯭ꯔꯤꯁꯤꯕꯣ? ꯑꯦ, ꯇꯅꯧꯕꯤ! ꯍꯦ, ꯇꯨꯃꯤꯟꯅ ꯑꯝꯇ ꯂꯩꯌꯨꯍꯦ꯫ ꯊꯥꯔ! ꯊꯥꯔ! ꯑꯁꯤꯅ ꯑꯩꯉꯣꯟꯗ ꯌꯥꯜꯂꯕ ꯉꯛꯁꯝꯁꯤꯗ꯫ ꯀꯩꯅꯣ ꯇꯧꯔꯤꯗꯨꯕꯣ, ꯂꯟꯆꯦꯟꯕꯤ? ꯑꯩ ꯁꯤꯕ ꯌꯥꯗ꯭ꯔꯦ꯫ ꯇꯅꯧꯕꯤ, ꯆꯠꯍꯧꯔꯁꯤ꯫ ꯂꯟꯆꯦꯟꯕꯤ, ꯑꯁ, ꯅꯪ ꯁꯤꯗꯤꯀꯣ꯫ ꯑꯩꯈꯣꯏꯅꯤꯁꯤꯕꯨ ꯊꯥꯡꯁꯤꯅ ꯇꯨꯄꯠ ꯇꯨꯄꯠ ꯀꯛꯈꯤꯕ ꯇꯥꯔꯦꯃꯤ꯫ ꯑꯝꯇ ꯇꯨꯃꯤꯟ ꯂꯩꯌꯣꯃꯤ ꯅꯪꯕꯣ꯫ ꯇꯅꯧꯕꯤ, ꯆꯠꯍꯧꯔꯁꯤ꯫ ꯇꯨ! ꯊꯥꯡ! ꯑꯩ ꯁꯤ ꯌꯥꯗ꯭ꯔꯦ꯫ ꯑꯩ ꯁꯤ ꯌꯥꯗ꯭ꯔꯦ꯫ ꯑꯩ ꯁꯤ ꯌꯥꯗ꯭ꯔꯦ꯫ ꯑꯁ! ꯑꯩ ꯁꯤ ꯌꯥꯗ꯭ꯔꯦ꯫ ꯑꯩ ꯆꯦꯟꯈ꯭ꯔꯒꯦ꯫ ꯑꯩ ꯆꯦꯟꯈ꯭ꯔꯒꯦ꯫ ꯑꯩ ꯁꯤ ꯌꯥꯗ꯭ꯔꯦꯃꯤ꯫ ꯑꯌꯣ! ꯊꯥꯡꯅ ꯌꯥꯜꯂꯛꯏꯔꯣ? ꯀꯥꯏꯗꯩ ꯊꯥꯡꯅ ꯌꯥꯜꯂꯛꯏꯅꯣ? ꯇꯨꯒꯦ ꯇꯨꯔꯒ꯫ ꯊꯥꯡꯅ ꯌꯥꯜꯂꯛꯁꯤꯀꯥꯟꯗ ꯁꯤꯕꯅ ꯍꯥꯟꯕ ꯇꯥꯔꯦ꯫ ꯅꯪꯕꯨ ꯂꯣꯏ ꯇꯩꯔꯦ ꯂꯩꯈꯣꯝꯅ꯫ ꯑꯌꯣ, ꯑꯩ ꯆꯠꯈ꯭ꯔꯒꯦ꯫ ꯑꯌꯣ, ꯊꯥꯡꯅ ꯌꯥꯜꯂꯛꯁꯤꯀꯥꯟꯗ ꯑꯩ ꯆꯠꯈ꯭ꯔꯒꯦꯕ꯫ ꯑꯌꯣ꯫ ꯑꯁ, ꯅꯪꯕꯨ ꯌꯥꯔꯔꯣꯏ ꯃꯤ꯫ ꯑꯩ ꯁꯤ ꯌꯥꯗ꯭ꯔꯦ꯫ ꯑꯩ ꯁꯤ ꯌꯥꯗ꯭ꯔꯦ꯫ ꯇꯅꯧꯕꯤ, ꯅꯣꯏ ꯑꯩꯈꯣꯏꯗ ꯀꯩꯗꯧꯕ ꯂꯥꯛꯄꯅꯣ? ꯇꯥ ꯌꯥꯏꯐꯕꯁꯦ ꯌꯥꯝꯅ ꯁꯥꯎꯗꯨꯅ ꯂꯩꯔꯝꯕ ꯃꯥꯜꯂꯦ꯫ ꯅꯪꯅ ꯑꯩꯉꯣꯟꯗ ꯋꯥꯍꯪ ꯍꯪꯉꯛꯀꯗꯕ ꯅꯠꯇꯦ꯫ ꯑꯩꯒꯤ ꯋꯥꯍꯪꯒꯤ ꯄꯥꯎꯈꯨꯝ ꯄꯤꯌꯨ꯫ ꯅꯪ ꯃꯐꯝꯁꯤꯗ ꯀꯩꯗꯧꯕ ꯂꯥꯛꯄꯅꯣ? ꯇꯥ ꯌꯥꯏꯐꯕ, ꯑꯁꯥꯎꯕꯅ ꯇꯥꯏꯕꯪ ꯃꯤꯑꯣꯏꯕ ꯑꯩꯈꯣꯏꯒꯤꯗꯤ ꯄꯨꯟꯁꯤꯒꯤ ꯃꯥꯡꯖꯕ ꯅꯠꯇꯅ ꯀꯔꯤꯁꯨ ꯀꯥꯟꯅꯕ ꯂꯩꯇꯦ꯫ ꯇꯥ ꯌꯥꯏꯐꯕꯒꯤ ꯃꯥꯏꯊꯣꯡꯗ ꯇꯥꯔꯤꯕ ꯃꯃꯤꯁꯦ ꯄꯦꯟꯗꯕ ꯑꯃꯒ ꯂꯣꯏꯅꯅ ꯑꯁꯥꯎꯕꯒꯤ ꯃꯥꯏꯊꯣꯡꯅꯦ ꯍꯥꯏꯕꯁꯦ ꯑꯩ ꯈꯪꯉꯤ꯫ ꯅꯪꯅ ꯑꯩꯉꯣꯟꯗ ꯄꯥꯎꯇꯥꯛ ꯄꯤꯒꯗꯕ ꯅꯠꯇꯦꯅꯦ꯫ ꯃꯤ ꯍꯥꯠꯅꯤꯡꯕꯅ ꯈꯣꯏꯁꯥꯎꯅꯔꯕ ꯃꯤꯀꯨꯞꯁꯤꯗ ꯅꯪꯅ ꯑꯩꯉꯣꯟꯗ ꯄꯥꯎꯇꯥꯛ? ꯀꯔꯤ ꯃꯔꯝꯒꯤ ꯅꯪꯅ? ꯇꯥ ꯌꯥꯏꯐꯕ, ꯑꯁꯥꯎꯕ ꯊꯃꯣꯏꯗꯣ ꯑꯝꯇ ꯐꯥꯊꯕꯤꯈꯣ꯫ ꯑꯁꯥꯎꯕꯅ ꯍꯦꯟꯃꯟꯈ꯭ꯔꯕ ꯃꯥꯜꯂꯦ꯫ ꯅꯆꯟꯅ ꯍꯥꯏꯔꯤꯁꯦ ꯑꯃꯨꯛꯇ ꯌꯥꯕꯤꯌꯨ꯫ ꯅꯪꯒꯤ ꯁꯦꯡꯗ꯭ꯔꯕ ꯋꯥꯍꯩꯗꯣ ꯑꯩ ꯇꯥꯕ ꯄꯥꯝꯗꯦ꯫ ꯅꯪꯒꯤ ꯅꯆꯤꯜꯗꯨꯅ ꯅꯆꯜ ꯍꯥꯏꯕ ꯑꯣꯏꯗꯕ ꯄꯨꯝꯅꯃꯛ ꯅꯝꯊꯥꯛꯅꯦ꯫ ꯅꯨꯄꯤ ꯍꯥꯏꯕ ꯅꯨꯄꯤ ꯅꯣꯏꯅꯅꯤꯀꯣ ꯉꯁꯤ ꯑꯩꯕꯨ ꯑꯔꯥꯟꯕ ꯇꯥꯍꯜꯂꯤꯕ꯫ ꯑꯩꯒꯤ ꯄꯨꯟꯁꯤꯗ ꯅꯝꯊꯥꯛ ꯍꯥꯏꯕꯁꯦ ꯀꯔꯤꯅꯣ ꯍꯥꯏꯕ ꯈꯪꯖꯗꯦ꯫ ꯇꯥ ꯌꯥꯏꯐꯕꯅ ꯑꯩꯕꯨ ꯆꯩꯕꯤꯌꯨ, ꯉꯥꯡꯕꯤꯌꯨ꯫ ꯑꯩ ꯑꯃꯠꯇ ꯁꯥꯎꯔꯣꯏ꯫ ꯑꯗꯨꯕꯨ ꯇꯥ ꯌꯥꯏꯐꯕꯒꯤ ꯃꯐꯝꯗ ꯑꯩ ꯄꯨꯟꯁꯤꯒꯤ ꯅꯝꯊꯥꯛꯇꯤ ꯇꯧꯔꯣꯏ꯫ ꯇꯥꯅꯧꯕꯤ, ꯑꯩ ꯋꯥꯔꯦꯝ ꯇꯥꯕ ꯄꯥꯝꯗꯦ꯫ ꯑꯩꯕꯨ ꯃꯇꯝ ꯃꯥꯡꯍꯟꯒꯅꯨ꯫ ꯑꯩꯁꯦ ꯀꯣꯏꯁꯥꯎꯅꯔꯤꯕ ꯃꯤꯁꯛ ꯑꯃꯅꯤ꯫ ꯅꯪꯅ ꯃꯐꯝꯁꯤꯗ ꯂꯥꯛꯄꯒꯤ ꯃꯔꯝ ꯀꯔꯤꯅꯣ? ꯍꯥ? ꯅꯪꯅ ꯃꯐꯝꯁꯤꯗ ꯂꯥꯛꯄꯒꯤ ꯃꯔꯝ ꯀꯔꯤꯅꯣ? ꯇꯥ ꯌꯥꯏꯐꯕ, ꯑꯩꯅ ꯇꯥ ꯌꯥꯏꯐꯕ ꯍꯣꯏꯗ ꯂꯥꯛꯄꯗꯤ ꯅꯆꯟꯅ ꯑꯉꯝꯕ ꯃꯇꯦꯡ ꯈꯔ ꯄꯥꯡꯖꯒꯦꯅ ꯂꯥꯛꯄꯅꯦ꯫ ꯀꯔꯤ ꯍꯥꯏꯕ? ꯅꯪꯒꯤ ꯑꯉꯝꯕ ꯀꯔꯤ ꯃꯇꯦꯡ? ꯅꯪꯅ ꯑꯩꯒꯤ ꯃꯐꯝꯗ ꯃꯇꯦꯡ ꯍꯥꯏꯕ? ꯇꯥ ꯌꯥꯏꯐꯕ, ꯇꯥ ꯌꯥꯏꯐꯕꯒꯤ ꯃꯐꯝꯗ ꯑꯩꯒꯤ ꯑꯉꯝꯕ ꯈꯔ ꯃꯇꯦꯡ ꯄꯥꯡꯖꯒꯦ꯫ ꯇꯥ ꯌꯥꯏꯐꯕ, ꯁꯤ ꯂꯧꯁꯤꯟꯕꯤꯌꯨ꯫